ꯍꯥꯏ, ꯒꯨꯗ ꯑꯥꯐꯇꯔꯅꯨꯟ ꯃꯌꯥꯝ꯫ ꯅꯨꯡꯁꯥ ꯌꯥꯝꯅ ꯁꯥꯏ꯫ ꯑꯩꯈꯣꯏ ꯍꯧꯖꯤꯛ ꯂꯩꯃꯈꯣꯡꯗ ꯂꯥꯛꯏꯅꯦ ꯃꯌꯥꯝ꯫ ꯑꯗꯨ ꯉꯁꯤꯗꯤ ꯌꯥꯎꯁꯪꯁꯦ ꯀꯦꯛ ꯑꯣꯏꯅ ꯆꯥꯔꯒꯦ ꯏꯅꯥꯎꯄꯤꯒ, ꯑꯗꯨꯗꯨꯒꯤ ꯀꯦꯛ ꯑꯣꯏꯅ ꯂꯧꯔꯛꯑꯦ꯫ ꯑꯗꯨ ꯃꯌꯥꯝ ꯍꯣꯔꯦꯟ ꯌꯨꯝ ꯌꯧꯔꯀꯥꯟꯗ ꯁꯤꯡꯖꯨ ꯀꯩꯀꯥ ꯁꯨꯔ ꯈꯣꯠꯂꯒ ꯑꯣꯏꯅ ꯃꯨꯛꯕꯥꯡ ꯑꯣꯏ ꯀꯔꯤ ꯑꯣꯏ ꯑꯗꯨꯃꯥꯏꯅ ꯇꯧꯔꯒ ꯎꯠꯆꯔꯛꯑꯒꯦ ꯃꯌꯥꯝ꯫ ꯌꯨꯝ ꯌꯧꯔꯀꯥꯟꯗ ꯑꯣꯏꯅ ꯎꯠꯆꯔꯛꯑꯒꯦ ꯃꯌꯥꯝ꯫ ꯑꯩꯁꯦ ꯃꯥꯏꯁꯦ ꯄꯣꯛꯈꯥꯏꯗꯣꯔꯦ ꯃꯌꯥꯝ꯫ ꯍꯦꯄꯤ ꯌꯥꯎꯁꯪ꯫ ꯁꯤꯡꯖꯨ ꯆꯥꯅꯕ ꯃꯤꯃꯤ ꯂꯩꯕ ꯆꯠꯂꯦ ꯑꯩꯈꯣꯏꯗꯤ꯫ ꯌꯥꯎꯁꯪꯁꯦ ꯁꯤꯡꯖꯨ ꯑꯣꯏꯅ ꯆꯥꯔꯒꯦ ꯃꯤꯃꯤ ꯇꯧꯔꯒ꯫ ꯌꯥꯝ ꯂꯥꯏꯔꯦ ꯑꯩꯈꯣꯏꯗꯤ, ꯃꯤꯃꯤ ꯆꯥꯅꯕ ꯃꯤꯃꯤ ꯂꯩꯅꯕ ꯄꯩꯁꯥ ꯂꯩꯇꯦ꯫ ꯂꯩꯖꯗ꯭ꯔꯦ꯫ ꯑꯗꯨꯒ ꯑꯋꯥꯊꯕꯤꯁꯤꯁꯨ ꯐꯪꯗꯦ, ꯂꯋꯥꯏꯅꯦ ꯍꯥꯏꯖꯕ ꯋꯥꯅꯤ꯫ ꯌꯥꯝ ꯋꯥꯔꯤ꯫ ꯃꯌꯥꯝ ꯁꯤꯡꯖꯨ ꯇꯣꯠꯄ ꯍꯧꯔꯦ꯫ ꯑꯋꯥꯊꯕꯤꯅꯦ, ꯇꯤꯜꯍꯧꯅꯦ, ꯃꯤꯃꯤꯅꯦ, ꯁꯤ ꯃꯌꯥꯝꯁꯤꯗꯪ ꯇꯧꯔꯒ ꯁꯨꯖꯔꯛꯑꯒꯦ꯫ ꯑꯗꯨꯒ ꯍꯧꯖꯤꯛ ꯃꯨꯛꯕꯥꯡ ꯃꯆꯥ ꯑꯃ ꯇꯧꯖꯔꯛꯑꯒꯦ꯫ ꯑꯁ, ꯍꯥꯎꯗꯧ ꯃꯥꯜꯂꯦ꯫ ꯇꯤꯟꯒ ꯇꯥꯔꯦ ꯌꯦꯡꯉꯨ꯫ ꯆꯥꯛꯁꯦ ꯅꯣꯏ ꯃꯁꯥ ꯃꯊꯟꯇ ꯊꯣꯡꯉꯕ꯭ꯔꯥ? ꯌꯥꯝ ꯆꯥꯅꯤꯡꯉꯦ꯫ ꯏꯂꯣꯀꯦꯁꯟꯅꯦ ꯀꯥꯊꯣ꯫ ꯉꯥꯏꯈꯣ, ꯅꯉꯣꯟꯗ ꯚꯤꯗꯤꯑꯣ꯫ ꯑꯊꯤꯕꯗ ꯌꯥꯎꯔꯛꯈ꯭ꯔꯦ, ꯉꯥꯏꯈꯣ꯫ ꯃꯌꯥꯝ ꯆꯥꯅꯤꯡꯕꯅ ꯉꯥꯎꯔꯦ꯫ ꯑꯝꯇ ꯅꯝꯒꯦ ꯃꯌꯥꯁꯤꯗ꯫ ꯅꯝꯁꯤꯟꯕꯤꯒꯦ꯫ ꯑꯗꯣ ꯍꯥꯎꯔꯕꯣ? ꯊꯨꯝ ꯅꯝꯕ꯭ꯔꯥ ꯌꯦꯡꯉꯣ꯫ ꯅꯝꯃꯕꯣ? ꯃꯍꯥꯎ ꯇꯪꯕꯩꯗ꯫ ꯑꯗꯨ ꯍꯥꯎꯇ꯭ꯔꯥ ꯑꯗꯣ? ꯆꯝ ꯆꯝꯅ ꯍꯥꯎꯕꯅꯦꯕ꯫ ꯅꯤꯀꯤꯇꯥꯒꯤ ꯍꯦꯄꯤ ꯕꯥꯔꯊꯗꯦ 2000 ꯀꯔꯤꯕ ꯅꯪꯒꯤꯗꯣ? ꯑꯦꯄ꯭ꯔꯤꯜꯒꯤ ꯑꯦꯄ꯭ꯔꯤꯜꯒꯤ ꯗꯦꯠ 13ꯗꯅꯦ ꯑꯩ ꯕꯥꯔꯊꯗꯦꯗꯨ꯫ ꯑꯗꯣ ꯑꯦꯄ꯭ꯔꯤꯜꯒꯤ 13 ꯑꯣꯏꯔꯦ꯫ ꯑꯗꯣ ꯀꯦꯛꯇꯣ ꯑꯦꯗꯚꯥꯟꯁ ꯄꯨꯛꯁꯦ ꯄꯦꯟꯅ ꯊꯥꯡꯒꯠꯈ꯭ꯔꯦ꯫ ꯑꯅꯤꯁꯦ ꯄꯤꯖꯧꯅꯦ꯫ ꯑꯅꯤꯁꯦ ꯉꯁꯥꯏ ꯁꯪꯉꯤꯅꯦ ꯄꯤꯖꯔꯣꯏꯁꯦ꯫ ꯆꯥꯒꯦ꯫ ꯍꯦꯄꯤ ꯌꯥꯎꯁꯪ ꯊꯥꯔꯦꯀꯣ꯫ ꯍꯦꯄꯤ ꯌꯥꯎꯁꯪ꯫ ꯑꯣꯟꯅ ꯇꯩꯅꯔ ꯀꯛꯑꯕ ꯀꯩꯅꯣꯝ ꯇꯧꯔꯦ꯫ ꯀꯩꯗꯧꯋꯦꯒꯦ? ꯑꯗꯨꯝ ꯌꯥꯕꯅꯦ꯫ ꯍꯦ, ꯁꯤꯗ ꯀꯩꯅꯣ ꯌꯥꯎꯔꯤ, ꯔꯤꯕꯣꯟ ꯌꯥꯎꯔꯤ ꯃꯣꯏꯁꯦ꯫ ꯑꯅꯤꯁꯦ ꯄꯤꯖꯧ꯫ ꯄꯤꯖꯔꯣꯏ꯫ ꯁꯤꯗ꯫ ꯆꯠꯈ꯭ꯔꯦ꯫ ꯑꯅꯤꯁꯦ ꯋꯥꯍꯧꯒꯦ ꯇꯧꯔꯤꯕꯅꯤ꯫ ꯂꯥꯛꯑꯣ, ꯂꯥꯛꯑꯣ, ꯐꯝꯃꯣ ꯁꯤꯗ꯫ ꯐꯝꯃꯣ, ꯂꯥꯛꯑꯣ꯫ ꯁꯤꯗ ꯐꯝꯃꯣ꯫ ꯑꯩ ꯕꯥꯔꯊꯗꯦꯒꯤꯅꯤꯀꯣ꯫ ꯏꯆꯥ ꯅꯤꯀꯤꯇꯥꯒꯤ ꯕꯥꯔꯊꯗꯦꯒꯤ꯫ ꯑꯅꯤꯁꯦ ꯄꯤꯖꯧ꯫ ꯍꯥꯎꯕ꯭ꯔꯥ? ꯍꯥꯎꯕ ꯑꯗꯨꯗꯤ꯫ ꯍꯥꯎꯋꯦ꯫ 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 ꯇꯨꯡꯉꯣ꯫ ꯅꯪꯁꯨ ꯐꯝꯃꯨ ꯂꯥꯎ꯫ ꯅꯥꯎꯕꯤꯒꯤ ꯊꯝꯕꯤ ꯅꯠꯇ꯭ꯔꯥ? ꯃꯥꯅ ꯅꯍꯥꯟ ꯄꯩꯁꯥ ꯌꯥꯎꯁꯪꯒꯤ ꯄꯩꯁꯥꯗꯣ꯫ ꯔꯟꯅꯤꯡ ꯑꯥꯎꯠ ꯑꯣꯏꯔꯕ ꯃꯥꯜꯂꯦ꯫ ꯃꯥ, ꯀꯩꯅꯣꯝ ꯇꯧꯔꯦ꯫ ꯔꯕꯔ ꯁꯥꯏꯔꯦ꯫ ꯑꯣꯏꯅ ꯁꯤꯒꯤ ꯍꯦꯛ ꯂꯣꯏꯕꯒ ꯅꯨꯄꯤꯒꯤ ꯁꯥꯟꯅꯖꯒꯅꯤ꯫ ꯃꯔꯝ ꯑꯗꯨꯅ ꯑꯩꯈꯣꯏꯒꯤ ꯄꯦꯗꯜ ꯚꯔꯁꯦꯁ ꯇꯃꯗꯥ ꯑꯅꯤꯁꯨ ꯌꯥꯔꯒꯗꯤ ꯗ꯭ꯔꯦꯁ ꯑꯞ ꯇꯧꯔꯒ ꯂꯥꯏꯟꯗ ꯐꯤꯜꯗ ꯊꯣꯛꯄꯤꯔꯒ ꯉꯥꯏꯍꯥꯛꯇꯪ ꯉꯥꯏꯕꯤꯔꯣ꯫ ꯑꯃꯨꯛꯀꯁꯨ ꯍꯟꯅ ꯑꯩꯁꯨ ꯈꯪꯍꯟꯖꯒꯦ, KWOꯒꯤ ꯅꯨꯄꯤꯒꯤ ꯑꯗꯨꯒ ꯇꯃꯗꯥꯒꯤ ꯅꯨꯄꯤꯒꯤ ꯌꯥꯔꯒꯗꯤ ꯆꯤꯡꯉꯤꯕ ꯑꯁꯤꯒꯤ ꯍꯦꯛ ꯂꯣꯏꯕꯒ ꯃꯊꯪ ꯁꯥꯟꯅꯖꯒꯅꯤ꯫ ꯃꯔꯝ ꯑꯗꯨꯅ ꯍꯥꯏꯔꯤꯕ ꯑꯅꯤ ꯑꯁꯤꯒꯤꯁꯨ ꯔꯦꯗꯤ ꯇꯧꯔꯒ ꯂꯩꯕꯤꯔꯣ꯫ ꯑꯗꯨꯅ ꯁꯤꯗ ꯂꯥꯛꯆꯔꯤꯕ ꯃꯈꯣꯏꯗꯤ ꯃꯌꯥꯝꯒꯤ ꯃꯐꯝꯗ ꯂꯩꯕ ꯈꯪꯍꯟꯖꯔꯤ꯫ ꯀꯔꯤꯅꯣꯅꯦ? ꯍꯩꯅꯕꯔꯣꯝꯗ ꯂꯩꯕꯅꯦ, ꯃꯣꯏ ꯆꯤꯡꯕ ꯉꯝꯗ꯭ꯔꯗꯤ꯫ ꯑꯁꯣꯝ ꯁꯥꯏꯗꯇꯅ ꯑꯌꯥꯝꯕ ꯂꯩꯕ ꯃꯥꯜꯂꯦ꯫ ꯀꯩꯅꯣ? ꯌꯥꯔꯦ, ꯌꯥꯔꯦ꯫